ꯌꯦꯜꯍꯧ ꯐꯨꯔꯨꯞ ꯑꯩꯈꯣꯏꯒꯤ ꯃꯤꯔꯣꯜ ꯀꯟꯖꯅꯕ ꯁꯦꯟꯇ꯭ꯔꯦꯜ ꯂꯩꯉꯥꯛꯅ ꯄꯤꯔꯛꯈꯤꯕ ILP ꯑꯁꯤ ꯏꯝꯄ꯭ꯂꯤꯃꯦꯟꯇꯤꯡ ꯑꯦꯖꯦꯟꯁꯤ ꯑꯣꯏꯔꯤꯕꯁꯤꯡꯅ ꯂꯥꯟꯅ ꯁꯤꯖꯤꯟꯅꯕꯤꯒꯅꯨ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯆꯦꯛꯁꯤꯟ ꯋꯥꯍꯩ ꯊꯝꯂꯛꯈ꯭ꯔꯦ꯫ ꯃꯅꯤꯄꯨꯔꯗ ꯏꯟꯅꯔ ꯂꯥꯏꯟ ꯄꯔꯃꯤꯠ, ILP ꯆꯠꯅꯔꯛꯄ ꯆꯍꯤ 5 ꯐꯥꯔꯛꯄꯒꯤ ꯅꯤꯡꯁꯤꯡ ꯊꯧꯔꯝ ꯏꯝꯐꯥꯜꯒꯤ ꯁꯤꯇꯤ ꯀꯟꯚꯦꯟꯁꯟ ꯁꯦꯟꯇꯔꯗ ꯄꯥꯡꯊꯣꯛꯈꯤꯕ ꯑꯗꯨꯗ ꯃꯤꯅꯤꯁꯇꯔꯁꯤꯡ, MLAꯁꯤꯡ ꯑꯃꯗꯤ ꯃꯀꯣꯛ ꯊꯣꯡꯕ ꯑꯣꯐꯤꯁꯔ ꯀꯌꯥꯅ ꯁꯔꯨꯛ ꯌꯥꯈꯤ꯫ ꯃꯅꯤꯄꯨꯔꯗ ILP ꯆꯠꯅꯅꯕ ꯍꯧꯈꯤꯕ ꯏꯍꯧꯗ ꯊꯋꯥꯏ ꯊꯥꯈꯤꯕ ꯁꯥꯄꯝ ꯔꯣꯕꯤꯟ ꯍꯨꯗꯀꯤ ꯃꯃꯤꯗ ꯂꯩꯁꯨ ꯀꯠꯈꯤ꯫ ꯂꯣꯏꯅꯅ ꯏꯍꯧ ꯑꯗꯨꯗ ꯁꯔꯨꯛ ꯌꯥꯈꯤꯕꯁꯤꯡꯗ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯈꯤꯕꯗ, ꯏꯟꯅꯔ ꯂꯥꯏꯟ ꯄꯔꯃꯤꯠ ꯃꯄꯨꯡ ꯐꯥꯅ ꯏꯝꯄ꯭ꯂꯤꯃꯦꯟꯠ ꯇꯧꯅꯕ ꯍꯣꯠꯅꯕꯗ ꯑꯦꯛꯖꯤꯀ꯭ꯌꯨꯇꯤꯚ ꯑꯣꯐꯤꯁꯔꯁꯤꯡ ꯊꯃꯣꯏ ꯁꯦꯡꯅ ꯑꯃꯗꯤ ꯅꯤꯌꯣꯝ ꯆꯨꯝꯅ ꯊꯕꯛ ꯇꯧꯕ ꯆꯪꯏ꯫ ꯂꯝꯗꯝ ꯑꯁꯤꯗ ꯊꯣꯛꯂꯤꯕ ꯏꯔꯥꯡ ꯑꯁꯤ ꯄꯣꯄꯤ ꯄ꯭ꯂꯥꯟꯇꯦꯁꯟ, ꯔꯤꯖꯔꯚ ꯐꯣꯔꯦꯁꯠ ꯑꯦꯔꯤꯌꯥ ꯀꯣꯛꯊꯣꯛꯂꯛꯄ, ꯏꯂꯤꯒꯦꯜ ꯃꯥꯏꯒ꯭ꯔꯦꯟꯠꯁꯤꯡꯅ ꯌꯦꯜꯍꯧꯃꯤꯁꯤꯡꯗ ꯄꯤꯔꯛꯂꯤꯕ ꯆꯩꯊꯦꯡ ꯀꯌꯥ ꯉꯥꯛꯊꯣꯛꯅꯅꯕ ꯍꯣꯠꯅꯔꯨꯕꯗꯒꯤ ꯊꯣꯔꯛꯈꯤꯕꯅꯤ꯫ ꯒꯣ ꯇꯨ ꯍꯤꯜꯁꯅ ꯆꯤꯡꯒꯤ ꯗꯤꯁꯇ꯭ꯔꯤꯛ ꯇꯃꯦꯡꯂꯣꯡ, ꯁꯦꯅꯥꯄꯇꯤꯅꯆꯤꯡꯕꯗ ꯑꯍꯣꯡꯕ ꯀꯌꯥ ꯄꯨꯔꯛꯈ꯭ꯔꯦ꯫ ꯆꯍꯤ 5ꯒꯤ ꯃꯇꯨꯡ ꯏꯟꯐ꯭ꯔꯥꯁ꯭ꯇ꯭ꯔꯛꯆꯔ ꯃꯇꯤꯛ ꯆꯥꯅ ꯂꯩꯕ ꯗꯤꯁꯇ꯭ꯔꯤꯛ ꯑꯣꯏꯔꯒꯅꯤ ꯍꯥꯏꯈꯤ꯫ ꯒꯣ ꯇꯨ ꯍꯤꯜꯒꯤ ꯃꯤꯁꯟꯗ ꯃꯅꯨꯡ ꯍꯟꯖꯤꯟꯕ ꯆꯤꯡꯃꯥꯏꯁꯤꯡ ꯀꯣꯛꯊꯣꯛꯇꯨꯅ ꯄꯣꯄꯤ ꯄꯥꯛ ꯁꯟꯅ ꯊꯥꯕ ꯊꯦꯡꯅꯈꯤ꯫ ꯐꯣꯔꯦꯁꯠ ꯑꯦꯔꯤꯌꯥ ꯀꯟꯅꯅꯕ ꯑꯃꯗꯤ ꯄꯣꯄꯤ ꯄ꯭ꯂꯥꯟꯇꯦꯁꯟ ꯊꯤꯡꯅꯅꯕ ꯍꯣꯠꯅꯔꯨꯕꯗꯒꯤ ꯏꯔꯥꯡ ꯑꯁꯤ ꯊꯣꯛꯂꯛꯄꯅꯤ꯫ ꯑꯗꯨꯕꯨ ꯄꯥꯜꯂꯤꯕ ꯂꯩꯉꯥꯛ ꯑꯁꯤꯒꯤ ꯑꯣꯏꯅꯗꯤ ꯇꯨꯡꯒꯤ ꯃꯤꯔꯣꯜꯒꯤꯗꯃꯛ ꯃꯅꯤꯡ ꯍꯟꯕ ꯂꯩꯇꯅ ꯍꯣꯠꯅꯈꯤꯒꯅꯤ꯫ ꯄꯣꯁꯠ ꯏꯟꯗꯤꯄꯦꯟꯗꯦꯟꯁꯇ ꯀꯨꯝꯖꯥ 1972ꯗ ꯃꯅꯤꯄꯨꯔ ꯁ꯭ꯇꯦꯠꯍꯨꯗ ꯄꯤꯔꯛꯈꯤ꯫ ꯑꯗꯨꯒꯤ ꯃꯇꯨꯡ ILP ꯑꯁꯤꯅ ꯑꯅꯤꯁꯨꯕꯅꯤ꯫ BJP ꯂꯩꯉꯥꯛ ꯂꯥꯛꯇ꯭ꯔꯤꯉꯩꯗ ꯃꯅꯤꯄꯨꯔꯒꯤ ꯆꯤꯡ ꯑꯃꯗꯤ ꯇꯝꯗ ꯏꯝꯕꯦꯂꯦꯟꯁ ꯗꯤꯕꯂꯞꯃꯦꯟꯠ ꯑꯣꯏꯔꯝꯃꯤ꯫ ꯀꯤꯂꯣꯃꯤꯇꯔ 398 ꯕꯣꯔꯗꯔ ꯐꯦꯟꯁꯤꯡ ꯈꯥꯔꯝꯗꯦ, ꯑꯐꯁꯄꯥ 1958 ꯊꯝꯕꯤꯔꯝꯃꯤ, FMR free ꯊꯥꯔꯝꯃꯤ꯫ ꯌꯦꯜꯍꯧ ꯐꯨꯔꯨꯞ ꯀꯟꯖꯅꯕ ILP ꯑꯁꯤ ꯍꯥꯟꯅꯅ ꯂꯩꯔꯝꯂꯕꯗꯤ ꯏꯆꯥ ꯔꯣꯕꯤꯟ ꯍꯨꯗ ꯁꯤꯔꯝꯂꯣꯏ ꯍꯥꯏꯈꯤ꯫ ꯂꯩꯉꯥꯛꯀꯤ ꯋꯥꯔ ꯑꯣꯟ ꯗ꯭ꯔꯒꯁ ꯃꯅꯤꯡ ꯍꯟꯕ ꯂꯩꯇꯅ ꯆꯪꯁꯤꯜꯂꯤ꯫ ꯉꯁꯤ ꯂꯝꯗꯝ ꯑꯁꯤꯗ ꯊꯣꯛꯂꯤꯕ ꯏꯔꯥꯡ ꯑꯁꯤꯗ ꯑꯋꯥꯕ ꯅꯪꯂꯤꯕ ꯉꯁꯤꯒꯤ ꯃꯤꯔꯣꯜ ꯑꯁꯤ ꯇꯨꯡꯒꯤ ꯃꯤꯔꯣꯜꯅ ꯁꯣꯟꯅꯍꯧꯔꯒꯗꯕ ꯃꯤꯔꯣꯜꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯝꯗꯝ ꯑꯁꯤꯒꯤ ꯃꯤꯌꯥꯝꯒꯤ ꯄꯨꯛꯅꯤꯡ ꯊꯧꯒꯠ ꯋꯥꯍꯩ ꯐꯣꯡꯗꯣꯛꯈꯤ꯫ ꯉꯁꯤ ꯃꯅꯤꯄꯨꯔꯗ ILP ꯆꯠꯅꯈꯤꯕ ꯆꯍꯤ 5 ꯃꯄꯨꯡ ꯐꯥꯔꯛꯄꯒꯤ ꯊꯧꯔꯝ ꯅꯨꯃꯤꯠꯇ ꯆꯤꯐ ꯃꯤꯅꯤꯁꯇꯔ ꯅꯣꯡꯊꯣꯝꯕꯝ ꯕꯤꯔꯦꯟ, ꯀꯦꯕꯤꯅꯦꯠ ꯃꯤꯅꯤꯁꯇꯔ ꯑꯃꯗꯤ MLAꯁꯤꯡꯒ ꯄꯨꯟꯅ ꯖꯤꯔꯤꯕꯥꯝ ꯗꯤꯁꯇ꯭ꯔꯤꯛꯀꯤ ꯑꯣꯏꯅ Inner Line Permit Facilitation Centre ꯃꯥꯏꯈꯨꯝ ꯍꯥꯡꯗꯣꯛꯇꯨꯅ ꯁꯪꯒꯥꯈꯤ꯫ ꯊꯧꯔꯝ ꯑꯗꯨꯗ ꯂꯝꯗꯝ ꯑꯁꯤꯒꯤ ꯃꯩꯔꯥ ꯄꯥꯏꯕꯤ ꯂꯨꯞ, CSO leader, social activist, journalist ꯀꯌꯥꯅ ꯁꯔꯨꯛ ꯌꯥꯈꯤ꯫ ꯃꯔꯝ ꯆꯥꯕ ꯏꯁꯨꯁꯤꯡ ꯃꯔꯝ ꯆꯥꯅ ꯆꯥꯅ ꯇꯧꯕ ꯃꯇꯝꯗ, ꯃꯇꯝ ꯆꯥꯅ ꯆꯥꯅ ꯇꯧꯕ ꯃꯇꯝꯗ ꯀꯔꯤꯒꯤ ꯄ꯭ꯔꯖꯥ ꯋꯥꯍꯟꯒꯗꯕ? ꯀꯔꯤꯒꯤ ꯄ꯭ꯔꯖꯥꯗ ꯑꯁꯣꯛꯄ ꯅꯪꯒꯗꯕ? ꯃꯇꯝ ꯆꯥꯅ ꯇꯧꯗꯕꯒꯤꯅꯤ꯫ ꯉꯁꯤ ꯏꯟꯅꯔ ꯂꯥꯏꯟ ꯄꯔꯃꯤꯠ ꯌꯥꯝ ꯋꯥꯅ ꯐꯪꯕ ꯄꯣꯠꯅꯤ꯫ ꯁ꯭ꯇ꯭ꯔꯒꯜ ꯃꯌꯥꯝꯗꯣ, ꯑꯗꯨꯒꯤ ꯁ꯭ꯇ꯭ꯔꯒꯜꯗ ꯌꯥꯎꯈꯤꯕꯁꯤꯡꯗꯨꯅꯤ ꯉꯁꯤ ꯑꯩꯈꯣꯏꯅ ꯂꯩ ꯀꯜꯂꯤꯕ, ꯂꯩꯉꯌꯥꯟ ꯐꯤ ꯑꯃꯇ ꯑꯣꯏꯁꯨ ꯌꯥꯜꯂꯒ ꯑꯩꯈꯣꯏꯅ ꯕꯦꯕꯥꯔ ꯇꯧꯖꯔꯤꯕ꯫ ꯀꯔꯤꯒꯤꯅꯣ ꯏꯟꯅꯔ ꯂꯥꯏꯟ ꯄꯔꯃꯤꯠ ꯑꯁꯨꯛꯀꯤ ꯃꯇꯤꯛ ꯏꯝꯄꯣꯔꯇꯦꯟ ꯑꯣꯏꯔꯤꯁꯦ? ꯁꯤꯁꯨ ꯄꯣꯁ ꯏꯟꯗꯤꯄꯦꯟꯗꯦꯟꯗ ꯁ꯭ꯇꯦꯠ ꯑꯍꯨꯝ ꯈꯛꯇꯅꯤ ꯄꯤꯔꯝꯃꯤꯁꯦ꯫ ꯇ꯭ꯔꯥꯏꯕꯦꯜ ꯏꯆꯤꯜ ꯏꯅꯥꯎꯁꯤꯡꯅ 95% ꯂꯩꯕ ꯃꯤꯖꯣꯔꯥꯝꯗ, ꯅꯥꯒꯥꯂꯦꯟꯗ, ꯑꯔꯨꯅꯥꯆꯜꯗ꯫ ꯍꯥꯏꯔꯤꯕ ꯁ꯭ꯇꯦꯠ ꯑꯍꯨꯝꯁꯤ ꯅꯠꯇꯅ ꯄꯣꯁ ꯏꯟꯗꯤꯄꯦꯟꯗꯦꯟꯗꯁꯨ ꯏꯟꯅꯔ ꯂꯥꯏꯟ ꯄꯔꯃꯤꯠꯁꯤ ꯚꯥꯔꯠꯀꯤ ꯖꯒꯥ ꯑꯃꯠꯇꯗ ꯆꯠꯅꯔꯝꯗꯦ꯫ ꯗꯤꯃꯥꯟ ꯇꯧꯕꯗꯤ ꯌꯥꯝꯃꯦ, ꯑꯁꯥꯝ, ꯃꯦꯘꯥꯂꯌ, ꯁꯤꯛꯀꯤꯝ ꯂꯣꯏ ꯗꯤꯃꯥꯟ ꯇꯧꯔꯤ, ꯄꯤꯗꯦ꯫ ꯃꯔꯝꯗꯤ ꯑꯥꯔꯇꯤꯀꯜ 19 ꯚꯥꯏꯑꯣꯂꯦꯠ ꯇꯧꯋꯦ꯫ ꯏꯟꯗꯤꯌꯥꯒꯤ ꯄ꯭ꯔꯖꯥ ꯑꯃ ꯑꯣꯏꯅ ꯏꯟꯗꯤꯌꯥꯒꯤ ꯃꯐꯝ ꯈꯨꯗꯤꯡꯗ ꯆꯠꯄ ꯌꯥꯏ, ꯂꯩꯕ ꯌꯥꯏ ꯍꯥꯏꯕꯗꯨ ꯚꯥꯏꯑꯣꯂꯦꯠ ꯇꯧꯋꯦ꯫ ꯀꯔꯤꯒꯤ ꯃꯅꯤꯄꯨꯔꯗ ꯄꯤꯔꯛꯏ? ꯑꯩꯈꯣꯏꯗꯤ ꯇ꯭ꯔꯥꯏꯕꯦꯜ ꯉꯥꯛꯇꯁꯨ ꯂꯩꯇꯦ꯫ ꯑꯩꯈꯣꯏꯗꯤ 52% ꯖꯦꯅꯔꯦꯜ ꯀꯝꯃꯨꯅꯤꯇꯤꯅ ꯂꯩꯕ ꯖꯒꯥ꯫ ꯑꯣꯟꯂꯤ ꯑꯩꯈꯣꯏ ꯃꯅꯤꯄꯨꯔꯁꯤ ꯈꯛꯇꯅꯤ 52% ꯖꯦꯅꯔꯦꯜ ꯂꯩꯅ ꯂꯩꯅ ꯏꯟꯅꯔ ꯂꯥꯏꯟ ꯄꯔꯃꯤꯠ ꯄꯤꯔꯛꯏꯁꯦ꯫ ꯀꯔꯤꯒꯤ? The uniqueness and peculiarity, ꯑꯩꯈꯣꯏꯒꯤ ꯂꯩꯔꯤꯕ ꯁꯤꯚꯤꯂꯥꯏꯖꯦꯁꯟ, ꯀꯜꯆꯔ, ꯇ꯭ꯔꯦꯗꯤꯁꯟ, ꯑꯩꯈꯣꯏꯒꯤ ꯐꯤꯖꯤꯀꯦꯜ ꯑꯦꯅꯥꯇꯣꯃꯤ ꯂꯩꯔꯤꯕ ꯑꯩꯈꯣꯏꯒꯤ ꯃꯌꯥꯝꯁꯦ ꯏꯟꯗꯤꯌꯟ ꯑꯣꯏꯔꯒꯁꯨ ꯃꯁꯤ ꯃꯈꯣꯏ ꯔꯦꯌꯔ ꯑꯣꯏꯅ ꯂꯧꯕ, ꯑꯗꯨꯒꯤ ꯄ꯭ꯔꯣꯇꯦꯛ ꯇꯧꯗꯕ ꯌꯥꯗꯦ꯫ ꯁꯤ ꯃꯃꯥꯡꯗ ꯈꯟꯕꯤꯔꯝꯕ ꯀꯩꯗꯧꯒꯦ ꯍꯥꯏꯕꯅꯤ? ꯃꯃꯥꯡꯗ ꯈꯜꯂꯝꯃꯗꯤ ꯉꯁꯥꯏ ꯑꯩꯈꯣꯏꯒꯤ ꯏꯆꯥ ꯔꯣꯕꯤꯟꯗ꯭ꯔꯣ ꯁꯤꯔꯝꯃꯣꯏ꯫ ꯁꯣꯛꯄ ꯃꯌꯥꯝ ꯀꯌꯥꯅꯣ? ꯍꯧꯖꯤꯛꯄꯨ ꯁꯣꯏꯅꯥꯏꯔꯒ ꯃꯌꯥꯝ ꯑꯃ ꯂꯩꯔꯝꯒꯅꯤ꯫ ꯑꯁꯨꯛ ꯆꯥꯎꯕ ꯄꯣꯠ ꯑꯃ ꯑꯩꯈꯣꯏꯗꯒꯤ ꯃꯌꯥꯝ ꯑꯃ ꯅꯣꯏ ꯗꯤꯄꯦꯟ ꯇꯧꯔꯒꯁꯨ ꯅꯣꯏꯁꯦ, ꯅꯣꯏꯒꯤꯗ ꯆꯪꯉꯛꯄꯗ ꯑꯩꯈꯣꯏꯁꯦ ꯄꯔꯃꯤꯁꯟ ꯌꯥꯎꯔꯒ ꯆꯪꯉꯒꯦꯀꯣ ꯍꯥꯏꯅ ꯁꯦꯀ꯭ꯔꯤꯐꯥꯏꯁ ꯇꯧꯔꯛꯏꯕ ꯑꯗꯨꯒꯨꯝꯕ ꯚꯥꯔꯠꯀꯤ ꯂꯤꯗꯔꯁꯤꯡꯗꯨ ꯑꯩꯈꯣꯏꯅ ꯊꯥꯒꯠꯄ ꯉꯝꯗ꯭ꯔꯗꯤ ꯑꯩꯈꯣꯏ ꯀꯅꯥ ꯊꯥꯒꯠꯁꯦ ꯍꯥꯏꯕꯅꯣ ꯑꯩꯈꯣꯏꯕꯨ? Why we should not appreciate them?